ꯉꯁꯤ ꯅꯨꯃꯤꯗꯥꯡꯋꯥꯏꯔꯝ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡ ꯑꯃꯁꯨꯡ ꯊꯣꯛꯈꯤꯕ ꯊꯧꯗꯣꯛ ꯋꯥꯊꯣꯛꯁꯤꯡꯗꯒꯤ ꯃꯔꯨꯑꯣꯏꯕ ꯏ-ꯄꯥꯎꯁꯤꯡ ꯃꯌꯥꯝꯅ ꯊꯝꯖꯒꯦ꯫ ꯑꯍꯥꯟꯕꯗ ꯀꯪꯂꯥ ꯄꯥꯎꯗꯒꯤ ꯂꯧꯈꯠꯆꯔꯒ, BJPꯒꯤ 43ꯁꯨꯕ ꯃꯄꯣꯛ ꯀꯨꯝꯑꯣꯟ ꯄꯥꯡꯊꯣꯛꯈ꯭ꯔꯦ꯫ BJP ꯂꯩꯉꯥꯛ ꯂꯥꯛꯄꯗꯒꯤ ꯊꯕꯛ ꯂꯧꯕꯗ ꯀꯔꯞꯁꯟ ꯌꯥꯎꯗꯅ ꯂꯧꯕ ꯉꯝꯂꯦ, ꯆꯤꯐ ꯃꯤꯅꯤꯁꯇꯔ꯫ BJP ꯂꯩꯉꯥꯛ ꯂꯥꯛꯄꯗꯒꯤ ꯊꯕꯛ ꯂꯧꯕꯗ ꯀꯔꯞꯁꯟ ꯌꯥꯎꯗꯅ ꯇ꯭ꯔꯥꯟꯁꯄꯔꯦꯟꯁꯤ ꯂꯩꯅ ꯊꯕꯛ ꯂꯧꯕ ꯉꯝꯂꯦ꯫ ꯋꯥꯐꯝ ꯑꯁꯤ ꯉꯁꯤ ꯊꯝꯕꯥꯜ ꯁꯪꯂꯦꯟꯗ ꯄꯥꯡꯊꯣꯛꯈꯤꯕ BJPꯒꯤ 43ꯁꯨꯕ ꯐꯥꯎꯟꯗꯦꯁꯟ ꯗꯦꯒꯤ ꯊꯧꯔꯝꯗ ꯆꯤꯐ ꯃꯤꯅꯤꯁꯇꯔ N ꯕꯤꯔꯦꯟꯅ ꯐꯣꯡꯗꯣꯛꯈꯤꯕꯅꯤ꯫ ꯃꯍꯥꯛꯅ ꯃꯈꯥ ꯇꯥꯔꯗꯨꯅ, ꯂꯩꯉꯥꯛ ꯍꯥꯏꯕꯁꯤ ꯃꯤꯌꯥꯝꯒꯤ ꯌꯥꯏꯐꯅꯕ ꯄꯣꯂꯤꯁꯤ ꯄ꯭ꯔꯣꯒ꯭ꯔꯥꯝ ꯄꯥꯏꯈꯠꯄ ꯂꯣꯏꯅꯅ ꯃꯄꯥꯡꯒꯜ ꯀꯟꯕ ꯑꯄꯨꯟꯕ ꯏꯟꯗꯤꯌꯥ ꯑꯃ ꯁꯦꯝꯅꯕ ꯍꯣꯠꯅꯕꯅꯤ꯫ ꯁꯦꯟꯇꯔ ꯑꯃꯁꯨꯡ ꯁ꯭ꯇꯦꯠꯇ ꯂꯩꯔꯤꯕ ꯂꯩꯉꯥꯛ ꯑꯁꯤꯅ ꯐꯨꯔꯨꯞꯀꯤ ꯈꯦꯠꯅꯕ ꯊꯝꯗꯅ ꯑꯃꯠꯇ ꯑꯣꯏꯅ ꯄꯨꯟꯅ ꯆꯥꯎꯈꯠꯅꯕꯒꯤ ꯄꯥꯟꯗꯝꯗ ꯊꯕꯛ ꯊꯧꯔꯝ ꯀꯌꯥ ꯄꯥꯏꯈꯠꯂꯤ꯫ ꯃꯅꯤꯄꯨꯔꯗ ꯍꯧꯖꯤꯛ ꯂꯩꯔꯤꯕ BJPꯒꯤ MLAꯁꯤꯡ, ꯃꯤꯅꯤꯁꯇꯔꯁꯤꯡ, ꯃꯔꯨꯑꯣꯏꯅ ꯄꯥꯔꯇꯤꯒꯤ ꯀꯤꯌꯔꯇꯦꯀꯔꯁꯤꯡ ꯑꯁꯤ ꯅꯦꯁꯅꯦꯂꯤꯖꯝꯗ ꯆꯥꯗ 99 ꯃꯥꯡ ꯊꯥꯏ꯫ ꯃꯖꯥꯇꯤ ꯅꯨꯡꯁꯤꯕ, ꯃꯔꯝꯗꯝ ꯅꯨꯡꯁꯤꯕ, ꯃꯤꯌꯥꯝꯒꯤꯗꯃꯛꯇ ꯐꯅꯕ ꯇꯧꯕ ꯑꯃꯗꯤ ꯑꯩꯒꯤ ꯑꯣꯏꯕ ꯏꯁꯥꯒꯤ ꯀꯥꯟꯅꯕꯗꯨꯅ ꯇꯨꯡꯗ ꯊꯝꯃꯤ꯫ ꯃꯁꯤꯅꯤ ꯑꯇꯩ ꯄꯥꯔꯇꯤꯁꯤꯡꯒ ꯈꯦꯠꯅꯔꯤꯕ꯫ ꯅꯍꯥꯟ ꯃꯈꯩ ꯀꯔꯞꯁꯟ, ꯀꯔꯞꯁꯟ ꯉꯥꯡꯅꯔꯝꯕꯗꯨ ꯍꯧꯖꯤꯛꯇꯤ ꯇꯥꯔꯝꯃꯣꯏ꯫ MPSCꯒꯤ ꯑꯣꯏꯔꯣ, ꯗꯣꯛꯇꯔꯒꯤ ꯑꯣꯏꯔꯣ, ꯑꯦꯅꯤ ꯔꯤꯖꯜ ꯑꯃ ꯍꯥꯏꯗꯣꯛꯄꯗ ꯁ꯭ꯀꯦꯟꯗꯜ ꯊꯣꯛꯂꯝꯂꯣꯏ꯫ ꯂꯩꯉꯥꯛꯀꯤ ꯊꯕꯛ ꯂꯧꯕꯗ ꯄꯩꯁꯥ ꯄꯤꯗꯕ ꯈꯜꯂꯛꯄꯗ ꯃꯤꯑꯣꯏ ꯀꯌꯥ ꯑꯃꯅ ꯂꯩꯉꯥꯛ ꯑꯁꯤ ꯊꯥꯒꯠꯄ ꯐꯣꯡꯗꯣꯛꯅꯔꯛꯂꯤ꯫ ꯆꯤꯡꯒꯤ ꯃꯐꯝꯁꯤꯡ, ꯃꯔꯨꯑꯣꯏꯅ ꯏꯝꯐꯥꯜ ꯎꯈ꯭ꯔꯨꯜ ꯂꯝꯕꯤ ꯑꯃꯁꯨꯡ ꯃꯔꯥꯝ ꯄꯔꯦꯜ ꯂꯝꯕꯤ ꯁꯦꯝꯅꯅꯕ ꯂꯨꯄꯥ ꯀ꯭ꯔꯣꯔ 14,000 ꯀꯥꯏꯊꯣꯔꯛꯇꯨꯅ ꯂꯝꯕꯤ ꯑꯅꯤ ꯑꯁꯤ ꯀꯟꯅ ꯁꯦꯝꯒꯠ ꯁꯥꯒꯠꯄꯒꯤ ꯊꯕꯛ ꯆꯠꯊꯔꯤ꯫ ꯃꯈꯥ ꯇꯥꯅ ꯃꯄꯥꯡꯒꯜ ꯀꯟꯕ ꯏꯟꯗꯤꯌꯥ ꯑꯃ ꯁꯦꯝꯅꯕ ꯍꯣꯠꯅꯕꯗ ꯃꯤꯌꯥꯝ ꯄꯨꯝꯅꯃꯛꯅ ꯁꯔꯨꯛ ꯌꯥꯃꯤꯟꯅꯁꯤ ꯍꯥꯏꯈꯤ꯫ ꯉꯁꯤꯒꯤ ꯊꯧꯔꯝ ꯑꯗꯨꯗ BJP Manipur ꯑꯃꯁꯨꯡ ꯅꯥꯒꯥꯂꯦꯟꯒꯤ ꯖꯦꯅꯔꯦꯜ ꯁꯦꯀ꯭ꯔꯦꯇꯔꯤ ꯑꯕꯦ ꯀꯨꯃꯥꯔ ꯒꯤꯔꯤ, BJP Manipur ꯄ꯭ꯔꯗꯦꯁꯀꯤ ꯂꯨꯆꯤꯡꯕꯁꯤꯡ, ꯍꯥꯟꯅꯒꯤ ꯂꯨꯆꯤꯡꯕꯁꯤꯡ ꯑꯃꯗꯤ ꯄꯥꯔꯇꯤꯒꯤ ꯃꯔꯨꯑꯣꯏꯕ ꯊꯧꯃꯤ ꯀꯌꯥꯅ ꯁꯔꯨꯛ ꯌꯥꯈꯤ꯫ ꯊꯧꯔꯝ ꯑꯁꯤꯒ ꯃꯔꯤ ꯂꯩꯅꯅ ꯆꯤꯐ ꯃꯤꯅꯤꯁꯇꯔꯅ ꯂꯨꯆꯤꯡꯗꯨꯅ ꯄꯥꯔꯇꯤꯒꯤ ꯂꯨꯆꯤꯡꯕꯁꯤꯡꯒꯤ ꯃꯤꯇꯝꯗ ꯂꯩ ꯀꯠꯇꯨꯅ ꯏꯀꯥꯏ ꯈꯨꯝꯅꯕ ꯎꯠꯈꯤ꯫ ꯂꯣꯏꯅꯅ BJP OBC ꯃꯣꯔꯆꯥꯒꯤ ꯒꯥꯎ ꯒꯥꯎ ꯆꯂꯣ, ꯘꯔ ꯘꯔ ꯆꯂꯣ ꯑꯚꯤꯌꯥꯟ ꯍꯥꯏꯅ ꯃꯤꯡꯊꯣꯟꯕ ꯀꯦꯝꯄꯦꯟ ꯑꯃꯁꯨ ꯆꯤꯐ ꯃꯤꯅꯤꯁꯇꯔꯅ ꯍꯧꯗꯣꯛꯈꯤ꯫ ꯊꯧꯔꯝ ꯑꯁꯤ ꯖꯤꯔꯤꯕꯥꯝ ꯗꯤꯁꯇ꯭ꯔꯤꯛꯇꯁꯨ ꯖꯤꯔꯤꯕꯥꯝ ꯃꯟꯗꯜ ꯑꯃꯗꯤ ꯃꯍꯤꯂꯥ ꯃꯣꯔꯆꯥꯅ ꯁꯤꯟꯗꯨꯅ ꯄꯥꯡꯊꯣꯛꯈꯤ꯫ ꯊꯧꯔꯝ ꯑꯗꯨꯗ ꯖꯤꯔꯤꯕꯥꯝ ꯃꯟꯗꯜꯒꯤ ꯄ꯭ꯔꯁꯤꯗꯦꯟꯠ K ꯖꯥꯗꯨꯅ BJPꯒꯤ ꯐꯤꯔꯥꯜ ꯆꯤꯡꯈꯠꯇꯨꯅ ꯆꯝꯅ ꯄꯥꯡꯊꯣꯛꯈꯤ꯫ ꯊꯧꯔꯝ ꯑꯁꯤ BJPꯒꯤ ꯑꯇꯩ ꯃꯟꯗꯜ 57ꯇꯁꯨ ꯄꯥꯡꯊꯣꯛꯈꯤ ꯍꯥꯏꯅꯁꯨ ꯄꯥꯎ ꯑꯁꯤꯅ ꯄꯥꯜꯂꯛꯂꯤ꯫ ꯑꯇꯣꯞꯄ ꯄꯥꯎ ꯑꯃꯅ ꯑꯃꯨꯛ ꯎꯈ꯭ꯔꯨꯜꯗ ꯕꯣꯝ ꯄꯣꯈꯥꯏꯍꯟꯕꯗ ꯆꯦꯟꯅꯕ MNPFꯀꯤ ꯐꯥꯏꯅꯥꯟꯁ ꯁꯦꯀ꯭ꯔꯦꯇꯔꯤꯒꯤ ꯂꯣꯏꯅꯕꯤ ꯑꯃꯗꯤ ꯃꯆꯥꯅꯨꯄꯤ ꯐꯥꯔꯦ꯫ ꯎꯈ꯭ꯔꯨꯜ ꯗꯤꯁꯇ꯭ꯔꯤꯛꯀꯤ ꯇꯣꯉꯥꯟ ꯇꯣꯉꯥꯟꯕ ꯃꯐꯝꯁꯤꯡꯗ ꯕꯣꯝ ꯄꯣꯈꯥꯏꯍꯟꯕꯗ ꯆꯦꯟꯅꯕ ꯃꯅꯤꯄꯨꯔ ꯅꯥꯒꯥ ꯄꯤꯄꯜꯁ ꯐ꯭ꯔꯟꯠ, MNPFꯀꯤ ꯑꯣꯚꯔꯒ꯭ꯔꯥꯎꯟ ꯋꯥꯔꯀꯔ ꯑꯣꯏꯕ ꯃꯃꯥ ꯃꯆꯥ ꯑꯅꯤ ꯄꯣꯠꯂꯝꯁꯤꯡꯒ ꯀꯣꯟꯅꯅ ꯀꯝꯕꯥꯏꯟ ꯇꯤꯝ ꯑꯃꯅ ꯐꯥꯒꯠꯄ ꯉꯝꯈ꯭ꯔꯦ꯫ ꯄꯥꯎ ꯑꯁꯤꯅ ꯍꯥꯏ, 16ꯁꯨꯕ ꯑꯁꯥꯝ ꯔꯥꯏꯐꯜꯁꯅ ꯆꯤꯡꯒꯤ ꯂꯝꯗ ꯕꯦꯁ ꯇꯧꯕ ꯂꯥꯜꯍꯧꯂꯨꯞ ꯈꯔ ꯌꯥꯏꯉꯪꯄꯣꯛꯄꯤ ꯑꯦꯔꯤꯌꯥꯗ ꯂꯩꯔꯦ ꯍꯥꯏꯕ ꯄꯥꯎ ꯑꯃ ꯄꯤꯔꯛꯄꯗꯒꯤ ꯉꯁꯤ ꯑꯌꯨꯛ ꯄꯨꯡ 6:30ꯔꯣꯝ ꯇꯥꯕꯗ ꯎꯈ꯭ꯔꯨꯜꯒꯤ SP ꯅꯤꯡꯁꯦꯝ ꯕꯁꯨꯡꯒꯤ ꯃꯤꯠꯌꯦꯡ ꯃꯈꯥꯗ ꯎꯈ꯭ꯔꯨꯜ ꯄꯨꯂꯤꯁꯀꯤ ꯅꯨꯄꯤ ꯄꯨꯂꯤꯁꯁꯤꯡ, ꯏꯝꯐꯥꯜ ꯏꯁ ꯑꯃꯁꯨꯡ West District Police Special Commando Unit ꯈꯥꯕꯩꯁꯣꯏꯒꯤ combine team ꯑꯃꯅ ꯌꯥꯏꯉꯪꯄꯣꯛꯄꯤ ꯑꯋꯥꯡ ꯂꯩꯀꯥꯏꯗ ꯂꯩꯕ ꯊꯤꯉꯣꯝ ꯔꯣꯕꯤꯟꯗ꯭ꯔꯣꯒꯤ ꯌꯨꯝꯗ ꯀꯣꯏꯁꯤꯟꯗꯨꯅ ꯊꯤ ꯍꯨꯝꯕꯒꯤ ꯊꯕꯛ ꯆꯠꯊꯈꯤ꯫ ꯃꯗꯨꯗ ꯍꯧꯖꯤꯛ ꯍꯧꯖꯤꯛ MNPFꯀꯤ ꯁꯦꯜꯐ ꯁ꯭ꯇꯥꯏꯜ ꯐꯥꯏꯅꯥꯟꯁ ꯁꯦꯀ꯭ꯔꯦꯇꯔꯤ ꯑꯣꯏꯕ ꯔꯣꯏꯁꯨꯝꯍꯥꯎ ꯖꯥꯖꯣ ꯀꯧꯕ ꯑꯃꯒꯤ ꯂꯣꯏꯅꯕꯤ ꯖꯥꯔꯣ ꯖꯥꯖꯣ ꯆꯍꯤ 42 ꯑꯃꯗꯤ ꯃꯍꯥꯛꯀꯤ ꯃꯆꯥꯅꯨꯄꯤ ꯂꯩꯁꯥ ꯖꯥꯖꯣ ꯆꯍꯤ 22 ꯌꯨꯝ ꯑꯁꯤꯒꯤ ꯚꯥꯔꯥꯗ ꯂꯩꯔꯝꯕ ꯊꯦꯡꯅꯕꯗꯒꯤ ꯐꯥꯒꯠꯈꯤ꯫ ꯃꯈꯣꯏ ꯑꯅꯤꯗꯒꯤ ꯃꯣꯕꯥꯏꯜ ꯐꯣꯟ ꯃꯔꯤ ꯑꯃꯁꯨꯡ ꯂꯨꯞ ꯑꯁꯤꯒꯤ ꯀꯦꯝꯞꯇ ꯂꯩꯕ ꯀꯦꯗꯔꯁꯤꯡꯗ ꯄꯤꯅꯕ ꯑꯣꯠ ꯄꯦꯀꯦꯠ ꯈꯔꯒ ꯂꯣꯏꯅꯅ ꯐꯥꯒꯠꯈꯤ꯫ ꯃꯈꯣꯏ ꯃꯈꯥ ꯇꯥꯕ ꯏꯟꯚꯦꯁꯇꯤꯒꯦꯁꯟꯒꯤꯗꯃꯛ ꯌꯥꯏꯉꯪꯄꯣꯛꯄꯤ ꯄꯨꯂꯤꯁꯇ ꯁꯤꯟꯅꯈ꯭ꯔꯦ ꯍꯥꯏꯅꯁꯨ ꯄꯥꯎ ꯑꯁꯤꯅ ꯃꯈꯥ ꯇꯥꯅ ꯐꯣꯡꯗꯣꯔꯛꯂꯤ꯫ ꯑꯇꯣꯞꯄ ꯄꯥꯎ ꯑꯃꯗꯅ ꯑꯃꯨꯛ ꯍꯨꯔꯥ ꯂꯣꯅꯥꯗ ꯏꯚꯤꯛꯁꯟ ꯇꯧꯈꯤꯕꯒꯤ ꯃꯥꯌꯣꯛꯇ ꯄ꯭ꯔꯣꯇꯦꯁ ꯇꯧꯈ꯭ꯔꯦ꯫ ꯆꯤꯡꯃꯩꯔꯣꯡ ꯃꯃꯥꯡ ꯂꯩꯀꯥꯏꯗ ꯃꯇꯝ ꯀꯌꯥꯒꯤ ꯃꯃꯥꯡꯗꯒꯤ ꯂꯩꯔꯛꯂꯕ ꯆꯤꯡꯃꯩꯔꯣꯡ ꯌꯨꯊ ꯋꯦꯜꯐꯤꯌꯔ ꯑꯦꯁꯣꯁꯤꯌꯦꯁꯟ, ꯆꯤꯡꯃꯩꯔꯣꯡ ꯑꯄꯔ ꯄ꯭ꯔꯥꯏꯃꯥꯔꯤ ꯁ꯭ꯀꯨꯜ ꯑꯃꯁꯨꯡ ꯃꯃꯥꯡ ꯑꯋꯥꯡ ꯂꯩꯀꯥꯏ ꯁꯤꯡꯂꯨꯞꯀꯤ ꯑꯣꯏꯕ ꯑꯃꯠꯇ ꯉꯥꯏꯔꯕ ꯁꯪꯂꯦꯟ ꯑꯁꯤꯕꯨ ꯄꯇꯥ ꯇꯥꯁꯤꯜꯂꯝꯂꯤꯕ ꯃꯤꯑꯣꯏ ꯑꯁꯤꯒ ꯃꯥꯟꯅꯕ ꯑꯍꯤꯡ ꯅꯣꯡꯌꯥꯏꯗ ꯍꯨꯔꯥ ꯂꯥꯅꯥꯗ ꯁꯤꯗꯣꯛꯂꯝꯕ ꯊꯧꯑꯣꯡꯕꯨ ꯌꯥꯅꯤꯡꯗꯕ ꯐꯣꯡꯗꯣꯛꯇꯨꯅ ꯉꯁꯤ ꯃꯐꯝ ꯑꯗꯨꯒꯤ ꯃꯤꯌꯥꯝꯅ ꯍꯧꯔꯛꯇꯨꯅ ꯄ꯭ꯔꯣꯇꯦꯁ ꯇꯧꯈ꯭ꯔꯦ꯫ ꯂꯣꯏꯅꯅ ꯍꯧꯖꯤꯛ ꯂꯩꯔꯤꯕ ꯀ꯭ꯂꯕ ꯑꯁꯤꯒꯤ ꯁꯪꯂꯦꯟꯒꯤ ꯃꯄꯨꯅꯤ ꯍꯥꯏꯖꯔꯤꯕ ꯃꯥꯏꯕꯝ ꯅꯤꯉꯣꯜ ꯍꯔꯤ ꯄꯤꯌꯥꯔꯤ ꯑꯁꯤ ꯂꯩꯀꯥꯏ ꯑꯁꯤꯗ ꯆꯪꯍꯟꯗꯅꯕ ꯋꯥꯔꯦꯞ ꯂꯧꯔꯦ ꯍꯥꯏꯅ ꯉꯁꯤ ꯄ꯭ꯔꯣꯇꯦꯁ ꯑꯗꯨꯗ ꯁꯔꯨꯛ ꯌꯥꯈꯤꯕ ꯆꯤꯡꯃꯩꯔꯣꯡ ꯃꯃꯥꯡ ꯑꯋꯥꯡ ꯂꯩꯀꯥꯏ ꯁꯤꯡꯂꯨꯞꯀꯤ ꯖꯦꯅꯔꯦꯜ ꯁꯦꯀ꯭ꯔꯦꯇꯔꯤ ꯊꯣꯉꯥꯝꯕꯝꯅ ꯐꯣꯡꯗꯣꯛꯈ꯭ꯔꯦ꯫ ꯄ꯭ꯔꯣꯇꯦꯁ ꯑꯗꯨꯗ ꯁꯔꯨꯛ ꯌꯥꯈꯤꯕꯁꯤꯡꯅ ꯌꯦꯛꯅꯕꯗ ꯇꯧꯒꯗꯕ ꯃꯑꯣꯡꯗ ꯊꯧꯑꯣꯡ ꯆꯠꯊꯔꯝꯕ ꯍꯥꯏꯕꯁꯤ ꯆꯤꯡꯃꯩꯔꯣꯡꯒꯤ ꯃꯤꯌꯥꯝꯅ ꯑꯀꯟꯕ ꯃꯑꯣꯡꯗ ꯀꯟꯗꯦꯝ ꯇꯧꯏ꯫ ꯃꯍꯥꯛ ꯃꯇꯣꯝꯇꯅ ꯆꯤꯡꯃꯩꯔꯣꯡ ꯑꯄꯨꯟꯕꯕꯨ ꯁꯤꯡꯅꯗꯨꯅ ꯊꯧꯑꯣꯡ ꯑꯁꯤ ꯆꯠꯊꯔꯝꯕꯅꯤꯅ ꯃꯍꯥꯛꯄꯨ ꯂꯩꯀꯥꯏ ꯑꯁꯤꯗ ꯆꯪꯍꯟꯗꯅꯕ ꯑꯄꯨꯟꯕꯒꯤ ꯑꯣꯏꯕ ꯋꯥꯔꯦꯞꯁꯨ ꯂꯧꯔꯦ ꯍꯥꯏꯅꯁꯨ ꯐꯣꯡꯗꯣꯛꯈꯤ ꯍꯥꯏꯔꯤ꯫ ꯑꯇꯣꯞꯄ ꯄꯥꯎ ꯑꯃꯅ, ꯗꯤꯁꯇ꯭ꯔꯤꯛ ꯑꯅꯤꯒꯤ ꯉꯝꯈꯩꯒꯤ ꯃꯇꯥꯡꯗ ꯂꯩꯉꯥꯛꯅ ꯋꯥꯔꯣꯏꯁꯤꯟ ꯄꯨꯕꯤꯔꯛꯎ, ꯃꯍꯩꯔꯣꯏ ꯂꯨꯞꯁꯤꯡ꯫ ꯆꯠꯂꯤꯕ ꯊꯥ ꯑꯁꯤꯒꯤ 2ꯗ ꯖꯤꯔꯤꯕꯥꯝ ꯗꯤꯁꯇ꯭ꯔꯤꯛꯀꯤ ꯂꯩꯁꯥꯕꯤꯊꯣꯜ ꯑꯃꯗꯤ ꯅꯨꯡꯊꯜ ꯑꯦꯔꯤꯌꯥ ꯃꯅꯨꯡꯗ ꯈꯦꯗꯔꯒꯔ ꯒꯥꯏꯗꯤꯟꯂꯣꯡ ꯚꯤꯂꯦꯖ, ꯇꯃꯦꯡꯂꯣꯡ ꯗꯤꯁꯇ꯭ꯔꯤꯛ, ꯇꯧꯁꯦꯝ ꯁꯕ ꯗꯤꯕꯤꯖꯟ ꯍꯥꯏꯗꯨꯅ ꯁꯥꯏꯟ ꯕꯣꯔꯗ ꯊꯦꯠꯆꯤꯜꯂꯝꯕ ꯑꯃꯗꯤ ꯗꯤꯁꯇ꯭ꯔꯤꯛ ꯕꯥꯎꯟꯗꯔꯤꯒꯤ ꯆꯌꯦꯠꯅꯕ ꯂꯩꯔꯤꯉꯩꯒꯤ ꯆꯩꯔꯛꯇ ꯈꯪꯍꯧꯗꯅ ꯗꯤꯁꯇ꯭ꯔꯤꯛ ꯑꯅꯤ, ꯍꯥꯏꯕꯗꯤ ꯖꯤꯔꯤꯕꯥꯝ ꯑꯃꯗꯤ ꯇꯃꯦꯡꯂꯣꯡ ꯗꯤꯁꯇ꯭ꯔꯤꯛ ꯑꯅꯤꯒꯤ ꯃꯔꯛꯇ ꯏꯔꯥꯡ ꯊꯣꯛꯅꯈꯤꯕ ꯑꯗꯨꯒꯤ ꯃꯇꯥꯡꯗ ꯊꯥ ꯑꯁꯤꯒꯤ 5ꯗ ꯔꯣꯡꯃꯩ ꯅꯥꯒꯥ ꯁ꯭ꯇꯨꯗꯦꯟꯠꯁ ꯑꯣꯔꯒꯅꯥꯏꯖꯦꯁꯟ ꯃꯅꯤꯄꯨꯔ, ꯔꯣꯡꯃꯩ ꯅꯥꯒꯥ ꯀꯥꯎꯟꯁꯤꯜ ꯃꯅꯤꯄꯨꯔ ꯑꯃꯗꯤ ꯖꯤꯔꯤꯕꯥꯝꯒꯤ ꯇꯣꯉꯥꯟ ꯇꯣꯉꯥꯟꯕ ꯃꯍꯩꯔꯣꯏ ꯂꯨꯞ ꯃꯔꯤ, MSF, ꯗꯦꯁꯥꯝ, KSA ꯑꯃꯗꯤ ꯖꯤꯔꯤꯕꯥꯝꯗ ꯂꯩꯔꯤꯕ CSO, ꯏꯞꯁꯥ, ꯖꯤꯔꯤꯕꯥꯝ ꯕ꯭ꯔꯥꯟꯆꯀ ꯄꯨꯟꯅ ꯐꯝꯃꯤꯟꯅꯗꯨꯅ ꯋꯥꯔꯤ ꯁꯥꯟꯅꯈ꯭ꯔꯦ꯫ ꯋꯥꯔꯤ ꯁꯥꯟꯅꯕ ꯑꯗꯨꯗ ꯒꯣꯚꯔꯟꯃꯦꯟꯠꯀꯤ ꯔꯦꯀꯣꯔꯗꯇ ꯂꯩꯔꯤꯕ ꯕꯥꯎꯟꯗꯔꯤ ꯑꯁꯤꯗ ꯂꯦꯡꯗꯅ ꯂꯩꯅꯕ ꯑꯃꯗꯤ ꯑꯊꯨꯕ ꯃꯇꯝꯗ ꯃꯥꯏꯀꯩ ꯑꯅꯤꯅ ꯄꯨꯟꯅ ꯇꯃꯦꯡꯂꯣꯡꯒꯤ ꯗꯤꯄꯨꯇꯤ ꯀꯃꯤꯁꯅꯔ ꯑꯃꯁꯨꯡ ꯖꯤꯔꯤꯕꯥꯝꯒꯤ ꯗꯤꯄꯨꯇꯤ ꯀꯃꯤꯁꯅꯔꯒ ꯐꯝꯃꯤꯟꯅꯗꯨꯅ ꯆꯌꯦꯠꯅꯗꯨꯅ ꯂꯩꯔꯤꯕ ꯑꯁꯤꯒꯤ ꯋꯥꯔꯣꯏꯁꯤꯟ ꯑꯃ ꯄꯨꯔꯛꯄ ꯍꯥꯏꯅ ꯄꯨꯟꯅ ꯌꯥꯅꯈꯤꯕ ꯑꯗꯨ ꯂꯩꯉꯥꯛꯅ ꯋꯥꯔꯣꯏꯁꯤꯟ ꯄꯨꯔꯛꯅꯕ ꯍꯣꯠꯅꯕꯤꯌꯨ ꯍꯥꯏꯅꯁꯨ ꯃꯍꯩꯔꯣꯏ ꯂꯨꯞ ꯃꯔꯤꯒꯤ ꯄ꯭ꯔꯁꯤꯗꯦꯟꯠꯁꯤꯡꯅ ꯈꯨꯌꯦꯛ ꯄꯤꯗꯨꯅ ꯊꯥꯗꯣꯔꯛꯄ ꯆꯦꯔꯣꯜ ꯑꯃꯅ ꯍꯥꯏꯔꯤ꯫ ꯑꯃꯔꯣꯝꯗꯅ ꯃꯤꯂꯜ ꯑꯃꯁꯨꯡ ꯐꯤꯔꯝ ꯐꯣꯔꯝꯒ ꯌꯥꯅꯈꯤꯕ ꯋꯥꯐꯝꯁꯤꯡ ꯑꯃꯨꯛ ꯍꯟꯅ ꯆꯠꯁꯤꯟꯍꯟꯈ꯭ꯔꯦ꯫ ꯃꯤꯇꯩ ꯏꯔꯣꯜ ꯏꯌꯦꯛ ꯂꯣꯏꯅꯁꯤꯔꯣꯜ ꯑꯄꯨꯟꯕ ꯂꯨꯞ ꯃꯤꯂꯜ ꯀꯪꯂꯩꯄꯥꯛꯅ ꯉꯁꯤ ꯐꯥꯎꯕ ꯂꯝꯗꯝꯁꯤꯗ ꯂꯣꯜ ꯑꯃꯗꯤ ꯃꯌꯦꯛ ꯆꯥꯎꯈꯠꯍꯟꯅꯕ ꯆꯪꯁꯤꯜꯂꯛꯄ ꯈꯣꯡꯖꯪꯒꯤ ꯃꯅꯨꯡ ꯆꯟꯅ ꯂꯝꯗꯝꯁꯤꯗ ꯄꯨꯊꯣꯛꯂꯤꯕ ꯁꯨꯃꯥꯡ ꯀꯨꯝꯍꯩ, ꯃꯃꯤ ꯀꯨꯝꯍꯩꯁꯤꯡꯗ ꯂꯣꯏꯅꯅ ꯌꯥꯎꯔꯤꯕꯁꯤꯡ ꯑꯁꯤ ꯌꯥꯔꯤꯕ ꯃꯈꯩ ꯌꯥꯎꯍꯟꯗꯅꯕ ꯑꯃꯗꯤ ꯀ꯭ꯔꯦꯗꯤꯠ ꯇꯥꯏꯇꯜꯁꯤꯡꯅ ꯁꯤꯖꯤꯟꯅꯔꯤꯕ ꯂꯣꯜ ꯑꯃꯗꯤ ꯃꯌꯦꯛꯀꯤ ꯃꯇꯥꯡꯗ ꯉꯔꯥꯡ ꯐꯤꯔꯝ ꯐꯣꯔꯝꯒꯤ ꯑꯣꯐꯤꯁꯇ ꯃꯤꯐꯝ ꯑꯃ, ꯐꯤꯔꯝ ꯐꯣꯔꯝ ꯑꯃꯗꯤ ꯃꯤꯂꯜꯒꯤ ꯑꯄꯨꯟꯕ ꯃꯤꯐꯝ ꯑꯃ ꯄꯥꯡꯊꯣꯛꯈ꯭ꯔꯦ ꯍꯥꯏꯅ ꯉꯁꯤ ꯃꯤꯂꯜꯒꯤ ꯄꯕ꯭ꯂꯤꯁꯤꯇꯤ ꯁꯦꯀ꯭ꯔꯦꯇꯔꯤ ꯁꯣꯏꯕꯝ ꯑꯔꯨꯟ ꯃꯤꯇꯩꯅ ꯊꯥꯗꯣꯔꯛꯄ ꯆꯦꯔꯣꯜ ꯑꯃꯗ ꯍꯥꯏꯔꯤ꯫ ꯉꯔꯥꯡꯒꯤ ꯃꯤꯐꯝ ꯑꯗꯨꯗ ꯐꯤꯔꯝ ꯐꯣꯔꯝꯒꯤ ꯃꯥꯏꯀꯩꯗꯒꯤ ꯆꯤꯌꯔꯃꯦꯟ L ꯁꯨꯔꯖꯀꯥꯟꯇ, ꯍꯥꯟꯅꯒꯤ ꯆꯤꯌꯔꯃꯦꯟ S ꯃꯪꯒꯣꯜꯖꯥꯎ ꯑꯃꯗꯤ ꯃꯤꯂꯜꯒꯤ ꯄ꯭ꯔꯁꯤꯗꯦꯟꯠ KH ꯏꯉꯣꯆꯥꯅꯆꯤꯡꯕ ꯂꯨꯆꯤꯡꯕ ꯀꯌꯥꯅ ꯁꯔꯨꯛ ꯌꯥꯈꯤ꯫ ꯑꯃꯔꯣꯝꯗꯅ ꯑꯃꯨꯛ ꯀꯣꯟꯅ ꯅꯧꯔꯤꯕ ꯃꯍꯩꯔꯣꯏꯁꯤꯡꯒꯤ ꯇꯝꯅꯅꯕ ꯕꯣꯁꯦꯝꯅ ꯄ꯭ꯔꯤꯁꯀ꯭ꯔꯥꯏꯕ ꯇꯧꯕ ꯂꯥꯏꯔꯤꯛ ꯃꯇꯦꯡ ꯄꯥꯡꯕ ꯍꯧꯈ꯭ꯔꯦ꯫ ꯑꯃꯨꯛ ꯀꯣꯟꯅ ꯆꯠꯊꯔꯛꯄ ꯊꯕꯛ ꯊꯧꯔꯝꯁꯤꯡꯒꯤ ꯃꯅꯨꯡ ꯆꯟ ꯑꯣꯏꯅ ꯏꯃꯨꯡ ꯃꯅꯨꯡꯒꯤ ꯑꯋꯥꯕꯅ ꯃꯔꯝ ꯑꯣꯏꯗꯨꯅ ꯅꯧꯔꯤꯕ ꯃꯍꯩꯔꯣꯏꯁꯤꯡꯒꯤ ꯇꯝꯅꯅꯕ ꯕꯣꯁꯦꯝꯅ ꯄ꯭ꯔꯤꯁꯀ꯭ꯔꯥꯏꯕ ꯇꯧꯕ ꯂꯥꯏꯔꯤꯛ ꯃꯇꯦꯡ ꯄꯥꯡꯕ ꯍꯧꯔꯦ꯫ ꯑꯃꯨꯛ ꯀꯣꯟꯅ ꯀ꯭ꯂꯥꯁ 1ꯗꯒꯤ 10 ꯐꯥꯎꯕꯒꯤ ꯇꯦꯛꯁ ꯕꯨꯛꯁꯤꯡ ꯑꯁꯤ ꯌꯦꯟꯊꯣꯛꯄꯒꯤ ꯊꯧꯔꯝ ꯑꯃ ꯄꯥꯏꯈꯠꯂꯛꯂꯤꯕ ꯑꯁꯤ ꯑꯃꯨꯛ ꯀꯣꯟꯅ ꯂꯝꯗꯝ ꯑꯁꯤꯒꯤ ꯇꯣꯉꯥꯟ ꯇꯣꯉꯥꯟꯕ ꯏꯃꯨꯡꯁꯤꯡꯒꯤ ꯃꯤꯑꯣꯏꯁꯤꯡ ꯑꯃꯗꯤ ꯂꯣꯀꯦꯜ ꯀ꯭ꯂꯕ ꯀꯌꯥꯅ ꯃꯈꯣꯏ ꯃꯈꯣꯏꯒꯤ ꯑꯦꯔꯤꯌꯥꯗ ꯂꯩꯔꯤꯕ ꯂꯥꯏꯔꯕ ꯑꯉꯥꯡꯁꯤꯡꯒꯤ ꯂꯥꯏꯔꯤꯛ ꯈꯔ ꯃꯇꯦꯡ ꯄꯥꯡꯕꯤꯅꯕ ꯍꯥꯏꯖꯔꯛꯄꯗꯒꯤꯅꯤ꯫ ꯂꯥꯏꯔꯕ ꯑꯉꯥꯡꯁꯤꯡꯒꯤ ꯃꯈꯣꯏ ꯃꯈꯣꯏꯅ ꯇꯝꯂꯤꯕ ꯀ꯭ꯂꯥꯁꯀ ꯆꯥꯟꯅꯕ ꯑꯋꯥꯠꯄ ꯂꯥꯏꯔꯤꯛꯁꯤꯡ ꯑꯗꯨ ꯄꯤꯕꯅꯤ꯫ ꯂꯥꯏꯔꯤꯛ ꯄꯨꯂꯞ ꯄꯤꯕ ꯃꯍꯩꯔꯣꯏ ꯀꯌꯥꯁꯨ ꯌꯥꯎꯈꯤ꯫ ꯑꯃꯨꯀꯣꯅ ꯑꯍꯥꯟꯕꯒꯤ ꯑꯣꯏꯅ ꯑꯃꯨꯀꯣꯒꯤ ꯑꯣꯐꯤꯁꯇꯒꯤ ꯌꯦꯟꯊꯣꯛꯄ ꯍꯧꯈ꯭ꯔꯕꯁꯨ, ꯃꯇꯨꯡꯗꯗꯤ ꯇꯣꯉꯥꯟ ꯇꯣꯉꯥꯟꯕ ꯃꯐꯝꯁꯤꯡꯗ ꯆꯠꯇꯨꯅ ꯌꯦꯟꯊꯣꯛꯀꯅꯤ꯫ ꯇꯦꯛꯁ ꯕꯨꯛꯁꯤꯡ ꯌꯦꯟꯊꯣꯛꯄꯒꯤ ꯊꯧꯔꯝ ꯑꯗꯨ ꯑꯃꯨꯀꯣꯒꯤ ꯁꯦꯀ꯭ꯔꯦꯇꯔꯤ ꯖꯦꯅꯔꯦꯜ ꯗꯣꯛꯇꯔ ꯅꯣꯔꯦꯟꯗ꯭ꯔꯣ ꯊꯣꯛꯆꯣꯝ, ꯑꯦꯁꯤꯁꯇꯦꯟꯠ ꯁꯦꯀ꯭ꯔꯦꯇꯔꯤ ꯑꯦꯟ ꯂꯣꯀꯦꯟꯗ꯭ꯔꯣ ꯑꯃꯗꯤ ꯍꯥꯟꯅꯒꯤ ꯃꯦꯝꯕꯔ ꯁꯥꯟꯇꯤꯀꯨꯃꯥꯔꯅ ꯂꯨꯆꯤꯡꯕ ꯀꯥꯡꯕꯨ ꯑꯃꯅ ꯌꯦꯟꯊꯣꯛꯈꯤꯕꯅꯤ꯫ ꯃꯈꯥ ꯇꯥꯅ ꯇꯦꯛꯁ ꯕꯨꯛꯀꯤ ꯃꯇꯦꯡ ꯄꯥꯡꯕꯒꯤ ꯊꯕꯛ ꯆꯠꯊꯈꯤꯒꯅꯤ ꯍꯥꯏꯔꯤ ꯍꯥꯏꯅꯁꯨ ꯄꯥꯎ ꯑꯁꯤꯅ ꯐꯣꯡꯗꯣꯔꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯖꯁꯇꯤꯁ ꯀꯃꯤꯇꯤꯅ ꯑꯦꯡꯒ꯭ꯂꯣ ꯃꯅꯤꯄꯨꯔꯤ ꯋꯥꯔ 1891ꯒꯤ ꯊꯧꯕꯥꯜ ꯑꯊꯣꯛꯄꯝꯒꯤ ꯂꯥꯟꯐꯝꯗ ꯂꯩꯈꯤꯗ꯭ꯔꯕ ꯑꯊꯧꯕꯁꯤꯡꯒꯤ ꯃꯐꯝꯗ ꯍꯥꯏꯀꯠ ꯂꯩꯀꯠ ꯇꯝꯗꯨꯅ ꯏꯀꯥꯏ ꯈꯨꯝꯅꯕ ꯎꯠꯈ꯭ꯔꯦ꯫ ꯉꯁꯤ ꯑꯁꯤ ꯑꯦꯡꯒ꯭ꯂꯣ ꯃꯅꯤꯄꯨꯔꯤ ꯂꯥꯟꯖꯥꯎ 1891 ꯁꯣꯛꯅꯈꯤꯕꯒꯤ 132ꯔꯛ ꯁꯨꯕ ꯊꯧꯕꯥꯜ ꯑꯊꯣꯛꯄꯝ ꯂꯥꯟꯐꯝꯒꯤ ꯅꯤꯡꯁꯤꯡ ꯈꯨꯕꯝꯗ ꯑꯌꯨꯛ ꯄꯨꯡ 10:30 ꯇꯥꯕ ꯃꯇꯝꯗ ꯖꯁꯇꯤꯁ ꯀꯃꯤꯇꯤ ꯑꯃꯁꯨꯡ ꯅꯤꯡꯊꯦꯝꯆꯥ ꯅꯤꯡꯁꯤꯡ ꯂꯨꯞ ꯑꯅꯤꯒ ꯂꯣꯏꯅꯅ ꯑꯊꯣꯏꯕꯁꯤꯡꯒꯤ ꯗꯤꯁꯦꯟꯗꯦꯟꯠꯁꯤꯡꯒ ꯈꯨꯠꯁꯝꯅꯅ ꯃꯅꯤꯄꯨꯔꯒꯤ ꯃꯅꯤꯡ ꯇꯝꯕ ꯉꯥꯛꯅꯕꯒꯤꯗꯃꯛ ꯊꯋꯥꯏꯅ ꯄꯣꯟꯊꯥ ꯄꯤꯈ꯭ꯔꯕ ꯁꯅꯥꯈꯤꯌꯥ ꯌꯥꯏꯁ꯭ꯀꯨꯜꯂꯥꯛꯄ ꯑꯃꯁꯨꯡ ꯃꯆꯥ ꯏꯕꯨꯡꯉꯣ ꯁꯅꯥꯈꯤꯌꯥ ꯁꯪꯒꯣꯏ ꯁꯅꯥꯒ ꯂꯣꯏꯅꯅ ꯁꯛꯈꯪꯈꯤꯗ꯭ꯔꯤꯕ ꯑꯊꯧꯕ ꯂꯥꯟꯃꯤꯁꯤꯡꯒꯤ ꯃꯐꯝꯗ ꯍꯩꯔꯥꯡ ꯂꯩꯔꯥꯡ ꯀꯠꯇꯨꯅ ꯊꯧꯔꯝ ꯄꯥꯡꯊꯣꯛꯈ꯭ꯔꯦ ꯍꯥꯏꯅ ꯖꯁꯇꯤꯁ ꯀꯃꯤꯇꯤꯒꯤ ꯀꯟꯚꯦꯅꯔ ꯇꯤ ꯕꯤꯔꯖꯤꯠꯅ ꯊꯥꯗꯣꯔꯛꯄ ꯆꯦꯔꯣꯜ ꯑꯃꯗ ꯍꯥꯏꯔꯤ꯫ ꯑꯁꯥꯝꯒꯤ ꯆꯤꯐ ꯀꯃꯤꯁꯅꯔ ꯖꯦ.ꯗꯕ꯭ꯂꯤꯎ ꯀ꯭ꯋꯤꯟꯇꯟꯅ ꯕ꯭ꯔꯤꯇꯤꯁ ꯏꯟꯗꯤꯌꯥ ꯒꯣꯚꯔꯟꯃꯦꯟꯠꯀꯤ ꯌꯥꯊꯪ ꯄꯨꯗꯨꯅ ꯃꯇꯝ ꯑꯗꯨꯗ ꯅꯤꯡꯊꯧ ꯄꯥꯟꯗꯨꯅ ꯃꯅꯤꯡ ꯇꯝꯂꯤꯕ ꯃꯅꯤꯄꯨꯔ ꯇꯤꯀꯦꯟꯗ꯭ꯔꯖꯤꯠ ꯌꯨꯕꯔꯥꯖ ꯂꯣꯟꯅ ꯀꯪꯂꯥꯗ ꯃꯥꯔꯆ 24, ꯏꯪ 1891ꯒꯤ ꯑꯉꯟꯕ ꯁꯔꯨꯛꯇ ꯂꯥꯟꯗꯥꯔꯛꯄꯗꯒꯤ ꯃꯅꯤꯄꯨꯔꯒ ꯑꯀꯟꯕ ꯂꯥꯟꯊꯦꯡꯅꯈꯤ꯫ ꯃꯅꯤꯄꯨꯔꯅ ꯈꯨꯗꯨꯝ ꯆꯜꯂꯕ ꯃꯇꯨꯡꯗ ꯑꯁꯥꯝꯒꯤ ꯆꯤꯐ ꯀꯃꯤꯁꯅꯔ ꯃꯅꯤꯄꯨꯔꯗ ꯂꯩꯕ ꯕ꯭ꯔꯤꯇꯤꯁꯀꯤ ꯄꯣꯂꯤꯇꯤꯀꯦꯜ ꯑꯦꯖꯦꯟꯠ ꯌꯥꯎꯅ ꯑꯉꯧꯕ ꯁꯥꯍꯦꯕ ꯃꯉꯥ ꯑꯃꯁꯨꯡ ꯕꯒꯂꯔ ꯑꯃ ꯂꯣꯏꯅꯅ ꯃꯌꯥꯡꯈꯥꯡꯗ ꯇꯦꯂꯤꯒ꯭ꯔꯥꯐ ꯑꯣꯐꯤꯁꯀꯤ ꯁꯨꯄꯔꯤꯟꯇꯦꯟꯗꯦꯟꯠ ꯃꯤꯁꯇꯔ ꯃꯦꯜꯚꯤꯜ ꯑꯃꯁꯨꯡ ꯁꯤꯒꯅꯦꯂꯔ ꯑꯣ ꯕ꯭ꯔꯥꯏꯟ ꯃꯅꯤꯄꯨꯔ ꯂꯥꯟꯃꯤꯅ ꯃꯉꯛ ꯀꯛꯇꯨꯅ ꯍꯥꯠꯈ꯭ꯔꯕ ꯃꯇꯨꯡꯗ ꯕ꯭ꯔꯤꯇꯤꯁꯀꯤ ꯖꯃꯥꯟꯗꯥꯔ ꯕꯤꯔꯕꯜ ꯅꯒꯔꯀꯥꯇꯤꯅ ꯕꯔꯃꯥꯒꯤ ꯇꯥꯃꯨꯗ ꯆꯠꯇꯨꯅ ꯂꯨꯇꯦꯅꯦꯟꯠ ꯒ꯭ꯔꯥꯃꯟꯇꯗ ꯄꯥꯎꯗꯝꯈꯤ꯫ ꯕ꯭ꯔꯤꯇꯤꯁꯀꯤ ꯃꯥꯏꯀꯩꯗꯒꯤ ꯃꯥꯔꯆ 31, ꯏꯪ 1891ꯗ ꯃꯅꯤꯄꯨꯔꯗ ꯂꯥꯟꯗꯥꯔꯦ ꯍꯥꯏꯅ ꯋꯥꯔ ꯗꯤꯀ꯭ꯂꯦꯌꯔ ꯇꯧꯈꯤ꯫ ꯂꯨꯇꯦꯅꯦꯟꯠ ꯒ꯭ꯔꯥꯟꯅ ꯂꯨꯆꯤꯡꯗꯨꯅ ꯇꯥꯃꯨꯔꯣꯝꯗꯒꯤ ꯃꯅꯤꯄꯨꯔꯗ ꯂꯥꯟꯗꯥꯔꯛꯈꯤ꯫ ꯄꯥꯎ ꯑꯁꯤ ꯁꯅꯥ ꯀꯣꯅꯨꯡꯅ ꯐꯪꯕꯗꯒꯤ ꯕ꯭ꯔꯤꯇꯤꯁ ꯂꯥꯟꯃꯤꯁꯤꯡ ꯊꯦꯡꯅꯅꯕ ꯂꯦꯡꯈꯣꯏꯕ ꯃꯦꯖꯔ ꯖꯦꯅꯔꯦꯜꯕꯨ ꯂꯥꯟꯃꯤ 100ꯒ ꯂꯣꯏꯅꯅ ꯐꯥꯈꯤꯔꯝꯃꯤ꯫ ꯃꯈꯥ ꯇꯥꯕꯗ ꯃꯅꯥꯎ ꯏꯕꯨꯡꯉꯣ ꯑꯉꯧꯁꯅꯥ, ꯁꯅꯥꯈꯤꯌꯥ ꯂꯣꯀꯦꯟꯗ꯭ꯔꯣ ꯕꯤꯔꯖꯤꯠ, ꯋꯥꯡꯈꯩꯔꯥꯛꯄ ꯁꯅꯥꯈꯤꯌꯥ ꯖꯤꯂꯥꯉꯝꯕ, ꯏꯕꯨꯡꯁꯤꯡ ꯗꯣꯂꯥꯏꯔꯦꯡ ꯍꯟꯖꯕ, ꯁꯅꯥꯈꯤꯌꯥ ꯌꯥꯏꯁ꯭ꯀꯨꯜꯂꯥꯛꯄ, ꯃꯆꯥ ꯏꯕꯨꯡꯉꯣ ꯁꯪꯒꯣꯏꯁꯅꯥ, ꯆꯣꯡꯊꯥꯝꯆꯥ ꯑꯌꯥꯄꯨꯔꯦꯜ ꯃꯦꯖꯔ ꯋꯥꯡꯈꯩ ꯃꯩꯔꯥꯕ ꯄꯣꯏꯂꯥꯅꯆꯤꯡꯕ ꯂꯥꯟꯃꯤ 300 ꯈꯣꯡꯁꯥꯜꯂꯝꯃꯤ꯫ ꯑꯍꯥꯟꯕꯗ ꯑꯔꯣꯡꯈꯣꯡꯗ, ꯇꯣꯝꯖꯤꯡ ꯆꯤꯡꯊꯛꯇ, ꯅꯣꯡꯄꯣꯛ ꯃꯥꯏꯀꯩꯗ ꯑꯃꯁꯨꯡ ꯊꯧꯕꯥꯜꯗ ꯀꯥꯞꯅꯈꯤ꯫ ꯑꯀꯣꯟꯕꯗ ꯊꯧꯕꯥꯜ ꯑꯊꯣꯛꯄꯝꯗ ꯂꯥꯟꯊꯦꯡꯅꯔꯝꯃꯤ꯫ ꯂꯦꯐꯇꯤꯅꯦꯟꯠ ꯒ꯭ꯔꯥꯟ ꯑꯃꯁꯨꯡ ꯅꯒꯔꯀꯥꯇꯤ ꯅꯣꯡꯃꯩꯅ ꯄꯥꯟꯕꯗꯒꯤ ꯁꯣꯛꯂꯕ ꯃꯇꯨꯡꯗ ꯕ꯭ꯔꯤꯇꯤꯁ ꯂꯥꯟꯃꯤꯁꯤꯡ ꯂꯥꯅꯤꯡ ꯍꯟꯗꯨꯅ ꯄꯂꯦꯜ ꯌꯧꯔꯒ ꯆꯤꯡꯊꯛꯇ ꯀꯥꯈꯤꯔꯝꯃꯤ꯫ ꯂꯥꯟꯐꯝ ꯑꯗꯨꯗ ꯃꯅꯤꯄꯨꯔꯒꯤ ꯂꯥꯟꯃꯤ 20ꯒ ꯂꯣꯏꯅꯅ ꯁꯅꯥꯈꯤꯌꯥ ꯌꯥꯏꯁ꯭ꯀꯨꯜ-ꯂꯥꯛꯄ ꯑꯃꯁꯨꯡ ꯃꯆꯥ ꯏꯕꯨꯡꯉꯣ ꯁꯦꯡꯒꯣꯏ ꯁꯅꯥ ꯑꯔꯣꯏꯕ ꯍꯤꯞ ꯇꯥꯟꯈꯤꯔꯝꯃꯤ꯫ ꯕ꯭ꯔꯤꯇꯤꯁꯀꯤ ꯃꯥꯏꯀꯩꯗꯒꯤꯁꯨ ꯑꯁꯤ ꯑꯅꯥ ꯑꯁꯣꯛ ꯑꯄꯟ ꯀꯌꯥ ꯌꯥꯎꯈꯤꯔꯝꯃꯤ꯫ ꯑꯁꯨꯝꯅ ꯊꯧꯕꯥꯜ ꯑꯊꯣꯛꯄꯝꯗ ꯁꯣꯛꯅꯈꯤꯕ ꯂꯥꯟꯐꯝ ꯑꯗꯨꯗ ꯕ꯭ꯔꯤꯇꯤꯁ ꯂꯥꯟꯃꯤꯁꯤꯡꯒꯤ ꯈꯨꯕꯝ ꯁꯦꯝꯗꯨꯅ ꯊꯝꯂꯒ ꯃꯔꯩꯕꯥꯛꯀꯤꯗꯃꯛ ꯀꯠꯊꯣꯛꯈ꯭ꯔꯕ ꯃꯅꯤꯄꯨꯔꯒꯤ ꯑꯊꯧꯕꯁꯤꯡꯒꯤ ꯀꯔꯤꯒꯨꯝꯕ ꯃꯃꯤ ꯑꯃꯠꯇ ꯇꯥꯗꯅ ꯂꯩꯔꯤꯕꯁꯤ ꯖꯁꯇꯤꯁ ꯀꯃꯤꯇꯤꯅ ꯊꯃꯣꯏ ꯁꯣꯛꯅ ꯅꯨꯡꯉꯥꯏꯖꯗꯦ꯫ ꯃꯅꯤꯄꯨꯔ ꯒꯣꯚꯔꯟꯃꯦꯟꯠꯀꯤ ꯄꯨꯛꯅꯤꯡ ꯆꯤꯡꯁꯤꯟꯖꯗꯨꯅ ꯃꯐꯝ ꯆꯥꯕꯗ ꯅꯤꯡꯁꯤꯡ ꯈꯨꯕꯝ ꯑꯃꯇꯪ ꯁꯦꯝꯍꯟꯅꯤꯡꯏ ꯍꯥꯏꯔꯦꯅꯁꯨ ꯄꯥꯎꯁꯤꯅ ꯃꯈꯥ ꯇꯥꯅꯁꯨ ꯐꯣꯡꯗꯣꯔꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ ꯑꯣꯐꯤꯁ ꯍꯣꯡꯖꯤꯟꯅꯕꯒꯤ ꯃꯇꯥꯡꯗ ꯃꯤꯐꯝ ꯄꯥꯡꯊꯣꯛꯈ꯭ꯔꯦ꯫ CM ꯕꯤꯔꯦꯟꯅ ꯆꯤꯌꯔꯃꯦꯟ ꯂꯧꯗꯨꯅ ꯍꯧꯖꯤꯛ ꯏꯝꯐꯥꯜꯒꯤ ꯕꯥꯕꯨꯄꯥꯔꯥꯗ ꯂꯩꯔꯤꯕ ꯁꯤꯚꯤꯜ ꯁꯦꯀ꯭ꯔꯦꯇꯔꯤꯌꯦꯠ ꯁꯥꯎꯊ ꯑꯃꯁꯨꯡ ꯅꯣꯔꯊ ꯕ꯭ꯂꯣꯛꯇ ꯂꯩꯔꯤꯕ ꯇꯣꯉꯥꯟ ꯇꯣꯉꯥꯟꯕ ꯗꯤꯄꯥꯔꯠꯃꯦꯟꯠꯁꯤꯡꯒꯤ ꯑꯣꯐꯤꯁꯔ ꯆꯦꯝꯕꯔꯁꯤꯡ ꯍꯧꯖꯤꯛ ꯁꯥꯕ ꯂꯣꯏꯁꯤꯜꯂꯛꯂꯕ ꯃꯟꯇ꯭ꯔꯤꯄꯨꯈ꯭ꯔꯤꯗ ꯂꯩꯕ ꯁꯤꯚꯤꯜ ꯁꯦꯀ꯭ꯔꯦꯇꯔꯤꯌꯦꯠꯇ ꯍꯣꯡꯖꯤꯟꯅꯕꯒꯤ ꯃꯤꯐꯝ ꯑꯃ ꯉꯁꯤ ꯄꯥꯡꯊꯣꯛꯈ꯭ꯔꯦ꯫ ꯃꯤꯐꯝ ꯑꯁꯤꯗ ꯍꯧꯖꯤꯛ ꯍꯧꯖꯤꯛ ꯀꯥꯎꯟꯁꯤꯜ ꯑꯣꯐ ꯃꯤꯅꯤꯁꯇꯔꯁꯤꯡꯒꯤ ꯑꯣꯐꯤꯁ ꯆꯦꯝꯕꯔ, ꯆꯤꯐ ꯁꯦꯀ꯭ꯔꯦꯇꯔꯤ ꯑꯃꯗꯤ ꯑꯇꯩ ꯀꯃꯤꯁꯅꯔ ꯁꯦꯀ꯭ꯔꯦꯇꯔꯤꯌꯦꯠꯁꯤꯡꯒꯤ ꯀꯥ ꯀꯔꯝꯅ ꯁꯦꯝꯗꯣꯛ ꯁꯦꯝꯖꯤꯟ ꯇꯧꯒꯅꯤ ꯍꯥꯏꯕꯒꯤ ꯋꯥꯐꯝꯗ ꯀꯨꯞꯅ ꯈꯟꯅ ꯅꯩꯅꯈꯤ꯫ ꯃꯤꯐꯝ ꯑꯁꯤꯗ ꯃꯤꯅꯤꯁꯇꯔ Y Khemchand, ꯈꯥꯁꯤꯝ ꯕꯁꯨꯝ, ꯆꯤꯐ ꯁꯦꯀ꯭ꯔꯦꯇꯔꯤ ꯗꯣꯛꯇꯔ ꯁꯨꯔꯦꯁ ꯀꯨꯃꯥꯔ, DGP Manipur C ꯗꯣꯉꯦꯜ ꯑꯃꯗꯤ ꯁꯤꯚꯤꯜ ꯁꯦꯀ꯭ꯔꯦꯇꯔꯤꯌꯦꯠꯀꯤ ꯃꯀꯣꯛ ꯊꯣꯡꯕ ꯑꯣꯐꯤꯁꯤꯌꯦꯜꯁꯤꯡꯁꯨ ꯁꯔꯨꯛ ꯌꯥꯈꯤ꯫ ꯑꯇꯣꯞꯄ ꯄꯥꯎ ꯑꯃꯗꯅ, ꯂꯨꯄꯥ ꯀ꯭ꯔꯣꯔ 5 ꯔꯣꯝ ꯍꯦꯟꯕꯒꯤ ꯕ꯭ꯔꯥꯎꯟ ꯁꯨꯒꯔꯁꯤꯡ ꯐꯨꯒꯠꯈ꯭ꯔꯦ꯫ ꯃꯥꯂꯦꯝꯒꯤ ꯀꯩꯊꯦꯜꯗ ꯆꯥꯎꯔꯥꯛꯅ ꯂꯨꯄꯥ ꯀ꯭ꯔꯣꯔ 5.96 ꯑꯣꯏꯒꯗꯕ ꯕ꯭ꯔꯥꯎꯟ ꯁꯨꯒꯔꯁꯤꯡ 5 ꯑꯁꯥꯝ ꯔꯥꯏꯐꯜꯁꯀꯤ ꯀꯥꯡꯕꯨꯅ ꯐꯒꯠꯄ ꯉꯝꯈ꯭ꯔꯦ꯫ ꯉꯁꯤ ꯑꯌꯨꯛ ꯄꯨꯡ 4:30ꯔꯣꯝ ꯇꯥꯕ ꯃꯇꯝꯗ ꯏꯟꯗꯣ ꯃ꯭ꯌꯥꯟꯃꯥꯔ ꯕꯣꯔꯗꯔ ꯄꯤꯂꯔ 79 ꯃꯅꯥꯛꯀꯤ ꯉꯝꯈꯩ ꯄꯔꯤꯡꯗ 5ꯁꯨꯕ ꯑꯁꯥꯝ ꯔꯥꯏꯐꯜꯁꯀꯤ ꯀꯥꯡꯕꯨ ꯑꯃꯅ ꯍꯥꯟꯅꯒꯨꯝꯅ ꯄꯦꯇ꯭ꯔꯣꯂꯤꯡ ꯆꯠꯂꯤꯉꯩꯗ ꯃꯤꯑꯣꯏ ꯃꯉꯥ ꯁꯤꯡꯅꯅꯤꯡꯉꯥꯏ ꯑꯣꯏꯕ ꯃꯑꯣꯡꯗ ꯕꯣꯔꯥꯈꯥꯎ ꯑꯃ ꯄꯥꯏꯔꯒ ꯂꯥꯛꯄ ꯎꯕꯗꯒꯤ ꯑꯁꯥꯝ ꯔꯥꯏꯐꯜꯁꯀꯤ ꯃꯥꯏꯀꯩꯗꯒꯤ ꯂꯦꯞꯅꯕ ꯍꯥꯏꯔꯨꯕꯗ ꯃꯤꯑꯣꯏ ꯑꯗꯨꯅ ꯕꯣꯔꯥꯈꯥꯎ ꯑꯗꯨ ꯍꯨꯟꯗꯣꯛꯂꯝꯂꯒ ꯃ꯭ꯌꯥꯟꯃꯥꯔꯔꯣꯝꯗ ꯆꯦꯟꯁꯤꯟꯈꯤꯕꯅꯤ ꯍꯥꯏꯔꯤ꯫ ꯑꯁꯥꯝ ꯔꯥꯏꯐꯜꯁꯀꯤ ꯀꯥꯡꯕꯨ ꯑꯗꯨꯅ ꯃꯤꯑꯣꯏ ꯑꯗꯨꯅ ꯍꯨꯟꯗꯣꯛꯂꯝꯂꯤꯕ ꯕꯣꯔꯥꯈꯥꯎ ꯑꯗꯨ ꯍꯥꯡꯗꯣꯛꯇꯨꯅ ꯌꯦꯡꯕꯗ ꯁꯣꯞꯀꯦꯁ 70ꯔꯣꯝꯗ ꯕ꯭ꯔꯥꯎꯟ ꯁꯨꯒꯔꯁꯤꯡ ꯍꯥꯞꯂꯒ ꯊꯝꯂꯝꯕ ꯊꯦꯡꯅꯈꯤꯕꯅꯤ ꯍꯥꯏꯔꯤ꯫ ꯕ꯭ꯔꯥꯎꯟ ꯁꯨꯒꯔꯁꯤꯡ ꯑꯁꯤ ꯄꯨꯟꯅ ꯀꯦꯖꯤ 982 ꯔꯣꯝ ꯑꯣꯏꯒꯅꯤ꯫ ꯃꯈꯥ ꯇꯥꯕ ꯂꯤꯒꯦꯜ ꯑꯦꯛꯁꯟꯒꯤꯗꯃꯛ ꯐꯥꯔꯕ ꯄꯣꯠꯂꯝꯁꯤꯡ ꯃꯣꯔꯦ ꯄꯨꯂꯤꯁꯇ ꯁꯤꯟꯅꯈ꯭ꯔꯦ ꯍꯥꯏꯔꯤ꯫ ꯃꯈꯥ ꯆꯠꯊꯔꯛꯄ ꯑꯣꯏꯅ ꯄꯥꯎꯅꯤꯜꯈꯣꯜ ꯄꯥꯎꯆꯦꯗꯒꯤ ꯑꯇꯣꯞꯄ ꯃꯔꯨꯑꯣꯏꯕ ꯏ-ꯄꯥꯎ ꯑꯃ ꯃꯌꯥꯝꯗ ꯊꯝꯖꯒꯦ꯫ ꯄꯨꯡ 12ꯒꯤ ꯕꯟ ꯀꯧꯈ꯭ꯔꯦ꯫ ꯆꯤꯡꯃꯩꯔꯣꯡ ꯌꯨꯠ ꯋꯦꯜꯐꯤꯌꯔ ꯑꯦꯁꯣꯁꯤꯌꯦꯁꯟ, CYWA Chingmeirong ꯑꯃꯗꯤ ꯆꯤꯡꯃꯩꯔꯣꯡ ꯑꯄꯨꯟꯕ ꯃꯩꯔꯥ ꯄꯥꯏꯕꯒꯤ ꯁꯪꯂꯦꯟꯕꯨ ꯉꯔꯥꯡ ꯑꯍꯤꯡ ꯁꯤꯡꯀꯨꯞ ꯁꯥꯅ ꯊꯨꯒꯥꯏꯔꯝꯕꯒꯤ ꯃꯥꯌꯣꯛꯇ ꯆꯤꯡꯃꯩꯔꯣꯡꯒꯤ ꯃꯤꯌꯥꯝꯅ ꯋꯥꯀꯠ ꯃꯤꯐꯝ ꯆꯠꯊꯈ꯭ꯔꯦ꯫ ꯊꯧꯑꯣꯡ ꯑꯁꯤꯒꯤ ꯃꯥꯌꯣꯛꯇ ꯏꯝꯐꯥꯜ ꯗꯤꯃꯥꯄꯨꯔ ꯂꯝꯕꯤ ꯅꯦꯁꯅꯦꯜ ꯍꯥꯏꯋꯦ ꯅꯝꯕꯔ 2ꯒꯤ ꯆꯤꯡꯃꯩꯔꯣꯡꯗ ꯀꯣꯟꯕ ꯃꯐꯝꯁꯤꯡꯗ ꯍꯌꯦꯡ ꯑꯌꯨꯛ ꯄꯨꯡ 6ꯇꯒꯤ ꯅꯨꯃꯤꯗꯥꯡ ꯋꯥꯏꯔꯝ ꯄꯨꯡ 6 ꯐꯥꯎꯕ ꯄꯨꯡ 12ꯒꯤ ꯂꯝꯕꯤ ꯊꯤꯡꯕꯒꯤ ꯈꯣꯡꯖꯪ ꯆꯪꯁꯤꯟꯒꯗꯧꯔꯤ꯫ ꯉꯁꯤꯒꯤ ꯋꯥꯀꯠ ꯃꯤꯐꯝ ꯑꯗꯨꯗ ꯁꯔꯨꯛ ꯌꯥꯈꯤꯕ CMALSꯀꯤ ꯁꯦꯀ꯭ꯔꯦꯇꯔꯤ TH ꯊꯥꯉꯝꯕꯅ ꯐꯣꯡꯗꯣꯛꯈꯤꯕꯗ, ꯑꯍꯜ ꯂꯃꯟ ꯍꯥꯛꯇꯛꯇꯒꯤ ꯂꯩꯀꯥꯏ ꯑꯁꯤꯒꯤ ꯑꯣꯏꯅ ꯂꯩꯔꯛꯂꯕ ꯂꯝꯄꯥꯛ ꯆꯤꯡꯃꯩꯔꯣꯡ ꯑꯄꯔ ꯄ꯭ꯔꯥꯏꯃꯥꯔꯤ ꯁ꯭ꯀꯨꯜ ꯑꯃꯗꯤ ꯀ꯭ꯂꯕ ꯃꯩꯔꯥ ꯄꯥꯏꯕꯤ ꯑꯃꯗꯤ ꯁꯤꯡꯂꯨꯞꯀꯤ ꯂꯝ ꯑꯁꯤ ꯂꯅꯥꯏ ꯑꯣꯏꯅ ꯄꯇꯥ ꯇꯥꯁꯤꯟꯗꯨꯅ ꯅꯝꯐꯨꯗ ꯂꯧꯅꯕ ꯍꯣꯠꯅꯔꯛꯄ ꯂꯥꯏꯕꯛ ꯊꯤꯕꯅꯤ ꯍꯥꯏꯔꯤ꯫ ꯑꯇꯣꯞꯄ ꯄꯥꯎ ꯑꯃꯅ ꯑꯃꯨꯛ, ꯒꯥꯔꯤ ꯈꯥꯝꯅꯅꯕ ꯍꯥꯏꯕꯗ ꯅꯣꯡꯃꯩ ꯀꯥꯞꯊꯣꯛꯂꯝꯂꯒ ꯅꯥꯟꯊꯣꯛꯇꯨꯅ ꯆꯦꯟꯈꯤꯕ ꯃꯤꯑꯣꯏ ꯑꯍꯨꯝ ꯇꯥꯟꯅꯔꯒ ꯐꯥꯔꯦ꯫ ꯉꯔꯥꯡ ꯅꯨꯃꯤꯗꯥꯡ ꯄꯨꯡ 11:30ꯔꯣꯝ ꯇꯥꯕ ꯑꯗꯨꯋꯥꯏꯗ ꯇꯧꯄꯣꯛꯄꯤ OPꯒꯤ ꯄꯨꯂꯤꯁ ꯇꯤꯝ ꯑꯃꯅ ꯂꯤꯂꯣꯡ ꯊꯣꯡ ꯃꯅꯥꯛꯇ ꯐ꯭ꯔꯤꯁꯀꯤꯡ ꯆꯦꯀꯤꯡꯒꯤ ꯊꯕꯛ ꯆꯠꯊꯔꯤꯉꯩꯗ i20ꯒꯤ ꯀꯥꯔ ꯑꯃ ꯂꯤꯂꯣꯡ ꯃꯥꯏꯀꯩꯗꯒꯤ ꯂꯥꯛꯈꯤ꯫ ꯒꯥꯔꯤ ꯑꯗꯨ ꯆꯤꯡꯅꯕꯗꯒꯤ ꯄꯨꯂꯤꯁ ꯇꯤꯝ ꯑꯗꯨꯅ ꯈꯥꯝꯅꯅꯕ ꯍꯥꯏꯕꯗ ꯒꯥꯔꯤ ꯃꯅꯨꯡꯗꯒꯤ ꯅꯣꯡꯃꯩ ꯔꯥꯎꯟ ꯀꯌꯥ ꯀꯥꯞꯊꯣꯛꯂꯝꯂꯒ ꯃꯐꯝꯗꯨ ꯅꯥꯟꯊꯣꯛꯇꯨꯅ ꯆꯦꯟꯈꯤ꯫ ꯊꯧꯗꯣꯛ ꯑꯗꯨꯒꯤ ꯃꯇꯥꯡꯗ ꯃꯐꯝꯗꯨꯗ ꯗ꯭ꯌꯨꯇꯤ ꯇꯥꯔꯤꯕ ꯄꯨꯂꯤꯁ ꯇꯤꯝ ꯑꯗꯨꯅ ꯁꯦꯠꯇ ꯄꯥꯎ ꯄꯤꯈꯤ꯫ ꯈꯨꯗꯛꯇ ꯁꯤꯡꯖꯃꯩ ꯄꯨꯂꯤꯁꯀꯤ OC ꯑꯃꯗꯤ ꯂꯝꯁꯥꯡ ꯄꯨꯂꯤꯁꯀꯤ OC ꯌꯥꯎꯕ ꯑꯄꯨꯟꯕ ꯇꯤꯝ ꯑꯃꯅ ꯒꯥꯔꯤ ꯑꯗꯨ ꯇꯥꯟꯅꯈꯤ꯫ ꯐꯅ ꯁꯥꯡꯅ ꯒꯥꯔꯤꯗꯨ ꯇꯥꯟꯅꯔꯕ ꯃꯇꯨꯡꯗ ꯍꯩꯔꯥꯡꯒꯣꯏꯊꯣꯡ ꯃꯥꯏꯕꯝ ꯂꯩꯀꯥꯏꯗ ꯄꯨꯂꯤꯁꯀꯤ ꯇꯤꯝ ꯑꯗꯨꯅ ꯐꯨꯒꯠꯈꯤ ꯍꯥꯏꯔꯤ꯫ ꯒꯥꯔꯤ ꯑꯗꯨ ꯄꯨꯂꯤꯁꯅ ꯐꯨꯒꯠꯂꯕ ꯃꯇꯨꯡꯗ ꯃꯤꯑꯣꯏ ꯑꯍꯨꯝ ꯒꯥꯔꯤ ꯑꯗꯨꯒꯤ ꯃꯅꯨꯡꯗ ꯇꯣꯡꯂꯝꯈꯤ꯫ ꯃꯈꯣꯏꯁꯤꯡ ꯑꯗꯨ ꯆꯦꯛ ꯇꯧꯕꯗ .32 ꯔꯤꯚꯣꯜꯚꯔ ꯑꯃ ꯌꯥꯎꯅ ꯀꯥꯞꯊꯣꯛꯈ꯭ꯔꯕ ꯅꯣꯡꯃꯩ ꯃꯔꯨꯒꯤ ꯇꯣꯛꯅꯤꯡ ꯑꯍꯨꯝ ꯐꯨꯒꯠꯄ ꯉꯝꯈꯤ꯫ ꯄꯨꯂꯤꯁꯅ ꯐꯥꯔꯕ ꯃꯤꯑꯣꯏ ꯑꯍꯨꯝ ꯑꯗꯨꯗꯤ ꯍꯩꯔꯥꯡꯒꯣꯏꯊꯣꯡ ꯃꯥꯏꯕꯝ ꯂꯩꯀꯥꯏꯗꯒꯤ ꯊꯣꯛꯁꯣꯝ ꯒ꯭ꯌꯥꯅꯦꯟꯗ꯭ꯔ ꯑꯦꯂꯥꯏꯁ ꯕꯦꯟꯖꯣꯏ, ꯆꯍꯤ 26, ꯑꯄꯣꯛꯄ TH ꯃꯨꯅꯤꯟꯗ꯭ꯔꯣ, ꯆꯤꯉꯥꯃꯈꯥ ꯐꯨꯔꯥꯃꯈꯣꯡꯗꯒꯤ ꯏꯉꯨꯗꯝ ꯗꯦꯅꯤ, ꯆꯍꯤ 23, ꯑꯄꯣꯛꯄ ꯏꯉꯨꯗꯝ ꯇꯣꯝꯕ ꯑꯃꯁꯨꯡ ꯅ꯭ꯌꯨ ꯆꯦꯛꯀꯣꯟꯒꯤ ꯗꯨꯝꯗꯥꯏꯂꯣꯡꯗꯒꯤ ꯑꯇꯥꯗꯥꯁ, ꯆꯍꯤ 24, ꯑꯄꯣꯛꯄ ꯂꯩꯈꯤꯗ꯭ꯔꯕ ꯖꯌꯟꯇ ꯗꯥꯁ ꯀꯧꯏ ꯍꯥꯏꯔꯤ꯫ ꯃꯈꯣꯏꯅ ꯇꯣꯡꯂꯛꯂꯤꯕ i20ꯒꯤ ꯀꯥꯔ ꯑꯗꯨꯒꯤ ꯔꯦꯖꯤꯁꯇꯔ ꯅꯝꯕꯔ MN06 LA 1444ꯅꯤ꯫ ꯒꯥꯔꯤ ꯑꯃꯗꯤ ꯃꯤꯑꯣꯏꯁꯤꯡ ꯄꯨꯂꯤꯁꯅ ꯃꯈꯥ ꯇꯥꯅ ꯋꯥꯍꯪ ꯄꯥꯎꯍꯪꯒꯤꯗꯃꯛ ꯆꯠꯊꯕ ꯍꯧꯈ꯭ꯔꯦ ꯍꯥꯏꯔꯤ꯫ ꯑꯃꯔꯣꯝꯗꯅ, ꯃꯍꯩꯔꯣꯏꯁꯤꯡ ꯄꯤꯖꯅꯕ ꯊꯝꯕ ꯃꯤꯗ ꯗꯦ ꯃꯤꯜꯒꯤ ꯆꯦꯡ ꯍꯨꯔꯥꯟꯈ꯭ꯔꯦ꯫ ꯃꯁꯛ ꯈꯪꯗꯕꯁꯤꯡꯅ ꯂꯂꯝꯕꯨꯡ ꯍꯥꯏꯁ꯭ꯀꯨꯜꯒꯤ ꯐꯤꯇꯤꯡ ꯇꯧꯗꯨꯅ ꯊꯝꯂꯤꯕ ꯏꯂꯦꯛꯇ꯭ꯔꯤꯛ ꯋꯥꯌꯔꯁꯤꯡ ꯍꯨꯔꯥꯟꯈꯤꯕꯒ ꯂꯣꯏꯅꯅ ꯃꯍꯩꯔꯣꯏꯁꯤꯡꯅ ꯄꯤꯖꯅꯕ ꯊꯝꯕ ꯃꯤꯗ ꯗꯦ ꯃꯤꯜꯒꯤ ꯆꯦꯡ ꯕꯣꯔꯥ ꯑꯅꯤꯁꯨ ꯍꯨꯔꯥꯟꯈ꯭ꯔꯦ ꯍꯥꯏꯔꯤ꯫ ꯊꯧꯗꯣꯛ ꯑꯁꯤ ꯊꯥ ꯑꯁꯤꯒꯤ 4ꯒꯤ ꯑꯍꯤꯡ ꯅꯣꯡꯌꯥꯏꯗ ꯊꯣꯛꯈꯤꯕꯅꯤ꯫ ꯄꯥꯎ ꯑꯁꯤꯅ ꯃꯈꯥ ꯇꯥꯅ ꯍꯥꯏ, ꯃꯍꯩꯔꯣꯏꯁꯤꯡꯅ ꯂꯥꯏꯔꯤꯛ ꯇꯝꯂꯤꯕ ꯏꯝꯐꯥꯜ ꯍꯣꯁꯄꯤꯇꯥꯜꯗ ꯍꯦꯛ ꯃꯥꯌꯣꯛꯅꯗꯨꯅ ꯂꯩꯔꯤꯕ ꯂꯂꯝꯕꯨꯡ ꯍꯥꯏꯁ꯭ꯀꯨꯜꯒꯤ ꯀꯥꯒꯤ ꯁꯣꯁꯤꯡ ꯊꯨꯒꯥꯏꯔꯝꯕꯒ ꯂꯣꯏꯅꯅ ꯄꯣꯠꯆꯩꯁꯤꯡ ꯑꯗꯨ ꯍꯨꯔꯥꯟꯈꯤꯕꯗ ꯅꯠꯇꯅ ꯁ꯭ꯀꯨꯜ ꯑꯗꯨꯗ ꯂꯩꯔꯤꯕ ꯃꯍꯩꯔꯣꯏꯁꯤꯡꯒꯤ ꯂꯨꯞ SSUMꯒꯤ ꯑꯣꯐꯤꯁꯀꯤ ꯁꯣꯁꯨ ꯊꯨꯒꯥꯏꯔꯝꯈꯤ ꯍꯥꯏꯔꯤ꯫ ꯊꯧꯗꯣꯛ ꯑꯗꯨꯒ ꯃꯔꯤ ꯂꯩꯅꯅ ꯄꯨꯂꯤꯁꯀꯤ ꯇꯤꯝ ꯂꯥꯛꯇꯨꯅ ꯌꯦꯡꯁꯤꯟꯈ꯭ꯔꯦ꯫ ꯑꯗꯨꯝ ꯑꯣꯏꯅꯃꯛ, ꯊꯧꯑꯣꯡ ꯑꯗꯨ ꯀꯅꯥꯅ ꯆꯠꯊꯔꯝꯕꯅꯣ ꯍꯥꯏꯕ ꯈꯪꯕ ꯉꯝꯗ꯭ꯔꯤ ꯍꯥꯏꯔꯤ꯫ ꯃꯈꯥ ꯆꯠꯊꯔꯛꯄ ꯑꯣꯏꯅ ꯃꯥꯟꯅꯕ ꯄꯥꯎꯆꯦꯗꯒꯤ ꯑꯇꯣꯞꯄ ꯄꯥꯎ ꯑꯃ, ꯏꯟꯗꯤꯌꯥꯗ ꯊꯥ 6ꯀꯤ ꯃꯅꯨꯡꯗ ꯀꯣꯚꯤꯗ-19 ꯂꯥꯏꯑꯣꯡ ꯂꯣꯏꯅꯕ ꯅꯣꯡꯃ ꯈꯛꯇꯗ 5,335 ꯅꯧꯅ ꯊꯦꯡꯅꯈ꯭ꯔꯦ꯫ ꯃꯅꯤꯄꯨꯔꯒꯤ ꯑꯅꯤ ꯌꯥꯎꯅ ꯏꯟꯗꯤꯌꯥꯗ ꯍꯧꯈꯤꯕ ꯄꯨꯡ 24ꯗ ꯍꯧꯈꯤꯕ ꯊꯥ 6ꯀꯤ ꯃꯅꯨꯡꯗ ꯅꯣꯡꯃ ꯈꯛꯇꯗ ꯀꯣꯚꯤꯗ-19 ꯂꯥꯏꯑꯣꯡ ꯎꯠꯊꯣꯛꯂꯕ ꯑꯅꯥꯕ 5,335 ꯊꯦꯡꯅꯗꯨꯅ ꯈ꯭ꯋꯥꯏꯗꯒꯤ ꯌꯥꯝꯕ ꯃꯁꯤꯡ ꯊꯦꯡꯅꯕ ꯅꯨꯃꯤꯠ ꯑꯣꯏꯔꯦ꯫ ꯃꯁꯤ ꯊꯥꯔꯒ ꯂꯩꯕꯥꯛ ꯑꯁꯤꯗ ꯂꯥꯏꯆꯠ ꯑꯁꯤꯅ ꯁꯣꯛꯍꯜꯂꯕ ꯑꯅꯥꯕ ꯄꯨꯟꯅ 4,47,39,054 ꯌꯧꯔꯦ ꯍꯥꯏꯅ ꯌꯨꯅꯤꯌꯟ ꯍꯦꯜꯊ ꯃꯤꯅꯤꯁꯇ꯭ꯔꯤꯅ ꯍꯥꯏꯔꯤ꯫ ꯍꯧꯖꯤꯛ ꯐꯝꯁꯦꯟꯅꯔꯤꯕ ꯑꯅꯥꯕ ꯃꯁꯤꯡ 25,587 ꯍꯦꯟꯒꯠꯈ꯭ꯔꯦ꯫ ꯑꯄꯨꯟꯕ ꯑꯅꯥꯕ ꯃꯁꯤꯡ ꯑꯁꯤꯒꯤ ꯃꯅꯨꯡꯗ 4,42,82,538 ꯅꯥꯕ ꯐꯈ꯭ꯔꯕꯅꯤ꯫ ꯂꯥꯏꯆꯠ ꯑꯁꯤꯅ ꯅꯥꯕꯗꯒꯤ ꯁꯤꯕꯒꯤ ꯆꯥꯡ ꯆꯥꯗ 1.19ꯅꯤ ꯍꯥꯏꯅ ꯃꯤꯅꯤꯁꯇ꯭ꯔꯤꯅ ꯍꯥꯏꯔꯤ꯫ ꯉꯔꯥꯡꯗꯤ ꯀꯣꯚꯤꯗ ꯂꯥꯏꯑꯣꯡ ꯎꯠꯊꯣꯛꯄ 4,435 ꯊꯦꯡꯅꯈꯤꯕꯅꯤ꯫ ꯂꯩꯀꯠꯅꯔꯤꯕ ꯑꯅꯥꯕꯒꯤ ꯆꯥꯡ ꯑꯁꯤ ꯑꯄꯨꯟꯕ ꯑꯅꯥꯕ ꯃꯁꯤꯡꯗ ꯄꯥꯔꯒ ꯆꯥꯗ 0.06 ꯑꯣꯏ, ꯑꯗꯨꯒ ꯅꯥꯕ ꯐꯈꯤꯕꯒꯤ ꯆꯥꯡ ꯆꯥꯗ 98.75ꯇ ꯂꯩ ꯍꯥꯏꯅꯁꯨ ꯃꯤꯅꯤꯁꯇ꯭ꯔꯤꯅ ꯍꯥꯏꯔꯤ꯫ ꯅꯨꯡꯇꯤꯒꯤ ꯆꯥꯡꯗ ꯀꯣꯚꯤꯗ ꯂꯥꯏꯆꯠ ꯂꯣꯏꯅꯕ ꯊꯦꯡꯅꯕꯒꯤ ꯆꯥꯡ ꯆꯥꯗ 3.38 ꯑꯣꯏ, ꯑꯗꯨꯒ ꯆꯌꯣꯜꯒꯤ ꯄꯥꯕꯗꯅ ꯆꯥꯗ 2.79 ꯑꯣꯏ꯫ ꯍꯧꯈꯤꯕ ꯄꯨꯡ 24ꯗ ꯑꯅꯥꯕ 13 ꯁꯤꯈꯤꯕꯁꯤ ꯊꯥꯔꯒ ꯀꯣꯚꯤꯗꯅ ꯁꯤꯈꯤꯕ ꯑꯄꯨꯟꯕ ꯃꯁꯤꯡ 5,30,929 ꯌꯧꯔꯦ꯫ ꯃꯃꯥꯡ ꯆꯍꯤꯒꯤ ꯁꯦꯞꯇꯦꯝꯕꯔ 23ꯗ ꯀꯣꯚꯤꯗ ꯂꯥꯏꯑꯣꯡ ꯂꯣꯏꯅꯕ ꯑꯅꯥꯕ 5,383 ꯊꯦꯡꯅꯈꯤꯕꯅꯤ ꯍꯥꯏꯅꯁꯨ ꯄꯥꯎꯁꯤꯗ ꯐꯣꯡꯗꯣꯔꯛꯂꯤ꯫ ꯑꯇꯣꯞꯄ ꯄꯥꯎ ꯑꯃꯅ, ꯁꯣꯁꯤꯌꯦꯜ ꯃꯤꯗꯤꯌꯥ ꯁꯤꯖꯤꯟꯅꯕꯁꯤꯡ ꯆꯦꯛꯁꯤꯟꯃꯤꯟꯅꯁꯤ, DGP꯫ Social media ꯁꯤꯖꯤꯟꯅꯕꯁꯤꯡꯗ ꯆꯦꯛꯁꯤꯟꯃꯤꯟꯅꯁꯤ ꯍꯥꯏꯅ ꯁ꯭ꯇꯦꯠ ꯑꯁꯤꯒꯤ ꯗꯥꯏꯔꯦꯛꯇꯔ ꯖꯦꯅꯔꯦꯜ ꯑꯣꯐ ꯄꯨꯂꯤꯁ, DGP, ꯗꯣꯡꯉꯦꯜ IPSꯅ ꯃꯤꯌꯥꯝꯗ ꯋꯥꯐꯝ ꯈꯔ ꯊꯝꯂꯛꯂꯤ꯫ DGP ꯗꯣꯉꯦꯜꯒꯤ ꯐꯦꯁꯕꯨꯛ ꯄꯣꯁꯇ ꯊꯥꯒꯠꯂꯛꯄ ꯃꯦꯁꯦꯖ ꯑꯃꯗ ꯃꯍꯥꯛꯅ ꯍꯥꯏ, ꯁꯣꯁꯤꯌꯦꯜ ꯃꯤꯗꯤꯌꯥꯒꯤ ꯄ꯭ꯂꯦꯠꯐꯣꯔꯝ ꯑꯁꯤ ꯃꯤꯑꯣꯏ ꯈꯨꯗꯤꯡꯃꯛꯅ ꯅꯨꯃꯤꯠ ꯈꯨꯗꯤꯡꯒꯤ ꯁꯤꯖꯤꯟꯅꯕꯅ ꯑꯣꯟꯂꯥꯏꯟꯗꯒꯤ ꯊꯥꯔꯛꯄ ꯐ꯭ꯔꯦꯟ ꯔꯤꯀ꯭ꯋꯦꯁ ꯂꯥꯛꯄꯗ ꯆꯦꯛꯁꯤꯟꯕꯤꯌꯨ꯫ ꯑꯣꯟꯂꯥꯏꯟ ꯃꯦꯁꯦꯖꯁꯤꯡꯗ ꯔꯦꯁꯄꯣꯟꯁ ꯇꯧꯕꯤꯒꯅꯨ ꯑꯃꯗꯤ ꯁꯛꯈꯪꯗꯕꯁꯤꯡꯗꯒꯤ ꯂꯥꯛꯄ ꯔꯤꯀ꯭ꯋꯦꯁꯁꯤꯡ ꯌꯥꯝꯅ ꯇꯦꯝꯇꯤꯡ ꯑꯣꯏꯔꯕꯁꯨ ꯑꯦꯛꯁꯦꯞ ꯇꯧꯕꯤꯒꯅꯨ꯫ ꯍꯧꯔꯛꯄꯗꯗꯤ ꯃꯔꯝ ꯂꯩꯇꯅ ꯅꯈꯣꯏꯒꯤ ꯁ꯭ꯇꯦꯇꯁ ꯑꯃꯗꯤ ꯚꯤꯗꯤꯑꯣ ꯀꯟꯚꯔꯖꯦꯁꯟꯁꯨ ꯑꯞꯗꯦꯠ ꯇꯧꯕꯤꯒꯅꯨ꯫ ꯁꯥꯏꯕꯔ ꯐ꯭ꯔꯣꯗꯁ꯭ꯇꯔꯅ ꯑꯩꯈꯣꯏꯒꯤ ꯄꯣꯁꯁꯤꯡ ꯑꯗꯨ ꯔꯦꯀꯣꯔꯗ ꯇꯧꯕ ꯌꯥꯏ, ꯑꯗꯨꯒ ꯏꯀꯥꯏꯕ ꯄꯤꯕꯒ ꯂꯣꯏꯅꯅ ꯅꯈꯣꯏꯒꯤ ꯁꯦꯜ ꯂꯧꯊꯣꯛꯈꯤꯕ ꯌꯥꯏ꯫ ꯅꯥꯇꯩ ꯆꯥꯗꯕ ꯚꯤꯗꯤꯑꯣ ꯔꯤꯀ꯭ꯋꯦꯁ ꯑꯃꯠꯇꯗ ꯑꯌꯥꯕ ꯄꯤꯒꯅꯨ꯫ ꯍꯧꯔꯛꯄꯗꯗꯤ ꯅꯨꯡꯉꯥꯏꯅ ꯊꯣꯛꯄ ꯑꯣꯏꯕ ꯌꯥꯏ, ꯑꯗꯨꯕꯨ ꯂꯣꯏꯔꯛꯄꯗꯗꯤ ꯌꯥꯝꯅ ꯇꯨꯀꯠꯆꯅꯤꯡꯉꯥꯏ ꯑꯣꯏꯕ ꯑꯃ ꯑꯣꯏꯔꯛꯄ ꯌꯥꯏ꯫ ꯃꯍꯥꯛꯅ ꯃꯈꯥ ꯇꯥꯔꯗꯨꯅ, ꯀꯔꯤꯒꯨꯝꯕ ꯅꯍꯥꯛ ꯁꯥꯏꯕꯔ ꯀ꯭ꯔꯥꯏꯝꯒꯤ ꯚꯤꯛꯇꯤꯝ ꯑꯃ ꯑꯣꯏꯔꯕꯗꯤ 9130ꯗ ꯀꯣꯜ ꯇꯧꯗꯨꯅ ꯅꯁꯥꯒꯤ ꯋꯥꯀꯠꯄꯗꯨ www.cybercrime.gov.inꯗ ꯔꯦꯖꯤꯁꯇꯔ ꯇꯧꯕꯤꯌꯨ, ꯑꯗꯨꯒ ꯁꯣꯁꯤꯌꯦꯜ ꯃꯤꯗꯤꯌꯥꯗ ꯁꯥꯏꯕꯔ. ꯐꯣꯂꯣ ꯇꯧꯕꯤꯌꯨ꯫ ꯑꯩꯈꯣꯏ ꯄꯨꯟꯅ ꯆꯦꯛꯁꯤꯟꯃꯤꯟꯅꯁꯤ ꯑꯃꯗꯤ ꯑꯩꯈꯣꯏ ꯄꯨꯟꯅ ꯁꯥꯏꯕꯔ ꯁꯦꯐ ꯑꯣꯏꯁꯤ ꯍꯥꯏꯅꯁꯨ ꯐꯣꯡꯗꯣꯔꯛꯂꯤ꯫ ꯂꯣꯏꯁꯤꯜꯂꯛꯄ ꯑꯣꯏꯅ ꯀꯪꯂꯩꯄꯥꯛꯀꯤ ꯃꯩꯔꯥ ꯅ꯭ꯌꯨꯁꯇꯒꯤ ꯑꯇꯣꯞꯄ ꯄꯥꯎ ꯑꯃꯅ, ꯎꯈ꯭ꯔꯨꯜꯗ ꯕꯣꯝ ꯄꯣꯈꯥꯏꯍꯟꯗꯨꯅ ꯃꯤꯑꯣꯏ ꯃꯉꯥ ꯁꯣꯛꯍꯟꯈꯤꯕꯗꯨ ꯂꯔꯍꯨꯂꯨꯞꯅ ꯁꯣꯛꯅ ꯁꯥꯊꯈꯤꯕꯅꯤ ꯍꯥꯏꯅ ꯀ꯭ꯂꯦꯝ ꯇꯧꯔꯛꯂꯤ꯫ ꯍꯧꯈꯤꯕ ꯑꯦꯄ꯭ꯔꯤꯜ 3 ꯅꯤꯡꯊꯧꯀꯥꯕ ꯅꯨꯃꯤꯠꯀꯤ ꯅꯨꯃꯤꯗꯥꯡ ꯋꯥꯏꯔꯝ ꯄꯨꯡ 6:30ꯔꯣꯝ ꯇꯥꯕ ꯃꯇꯝꯗ ꯎꯈ꯭ꯔꯨꯜ ꯗꯤꯁꯇ꯭ꯔꯤꯛ ꯕꯤꯌꯨꯂꯦꯟ ꯕꯖꯥꯔ ꯃꯅꯥꯛꯇ ꯂꯩꯕ ꯇꯥꯡꯈꯨꯜ ꯅꯥꯒꯥ ꯀꯝꯃꯨꯅꯤꯇꯤ ꯁꯦꯟꯇꯔ ꯃꯌꯥꯗ ꯕꯣꯝ ꯄꯣꯈꯥꯏꯍꯟꯗꯨꯅ ꯅꯟ ꯂꯣꯀꯦꯜ ꯃꯉꯥ ꯑꯁꯣꯛ ꯑꯄꯟ ꯅꯪꯍꯟꯈꯤꯕꯗꯨ ꯑꯥꯏꯟꯅ ꯊꯤꯡꯈ꯭ꯔꯕ ꯂꯔꯍꯨꯂꯨꯞ ꯅꯦꯁꯅꯦꯂꯤꯁ ꯁꯣꯁꯤꯌꯦꯂꯤꯁ ꯀꯥꯎꯟꯁꯤꯜ ꯑꯣꯐ ꯀꯪꯂꯩꯅ ꯁꯣꯛꯅ ꯁꯥꯊꯈꯤꯕꯅꯤ ꯍꯥꯏꯅ ꯀ꯭ꯂꯦꯝ ꯇꯧꯔꯛꯂꯤ꯫ ꯅꯁꯣꯛꯀꯤ ꯄꯕ꯭ꯂꯤꯁꯤꯇꯤ ꯁꯦꯀ꯭ꯔꯦꯇꯔꯤ S ꯁꯤꯔꯥꯅ ꯊꯥꯗꯣꯔꯛꯄ ꯆꯦꯔꯣꯜ ꯑꯃꯒꯤ ꯃꯇꯨꯡ ꯏꯟꯅꯗꯤ, ꯕꯣꯝ ꯄꯣꯈꯥꯏꯍꯟꯈꯤꯕꯗꯨ ꯃꯐꯝ ꯑꯗꯨꯗ ꯂꯩꯔꯤꯕ ꯗꯨꯀꯥꯟꯁꯤꯡꯅ ꯂꯨꯞ ꯑꯁꯤꯗ ꯔꯦꯖꯤꯁꯇꯔ ꯇꯧꯒꯗꯕꯅꯤ꯫ ꯂꯨꯞ ꯑꯁꯤꯅ ꯂꯝꯗꯝ ꯑꯁꯤꯒꯤ ꯑꯥꯏꯗꯦꯟꯇꯤꯇꯤ ꯑꯃꯁꯨꯡ ꯀꯜꯆꯔꯕꯨ ꯏꯀꯥꯏ ꯈꯨꯝꯅꯕ, ꯂꯝꯗꯝ ꯑꯁꯤꯒꯤ ꯃꯤꯑꯣꯏ ꯑꯃꯁꯨꯡ ꯃꯄꯥꯟ ꯂꯝꯗꯒꯤ ꯂꯥꯛꯄ ꯃꯤꯑꯣꯏꯁꯤꯡꯕꯨ ꯏꯀꯥꯏ ꯈꯨꯝꯅꯕ ꯎꯠꯂꯤ꯫ ꯑꯗꯨꯕꯨ ꯂꯝꯗꯝ ꯑꯁꯤꯒꯤ ꯑꯥꯏꯗꯦꯟꯇꯤꯇꯤ ꯑꯃꯁꯨꯡ ꯆꯠꯅꯕꯤꯁꯤꯡꯕꯨ ꯀꯔꯤꯁꯨ ꯅꯠꯇꯅ ꯀꯔꯕꯥꯔꯒꯤꯗꯃꯛ ꯀꯥꯟꯅꯅꯕ ꯍꯣꯠꯅꯔꯛꯂꯕꯗꯤ ꯃꯗꯨꯗ ꯂꯨꯞ ꯑꯁꯤꯅ ꯌꯥꯕ ꯉꯝꯂꯣꯏ ꯍꯥꯏꯔꯤ꯫ ꯆꯦꯔꯣꯜ ꯑꯁꯤꯅ ꯍꯥꯏ, ꯀꯪꯂꯩꯅ ꯀꯣꯜꯂꯤꯕ ꯃꯐꯝ ꯑꯁꯤ ꯃꯅꯤꯄꯨꯔ ꯁ꯭ꯇꯦꯠ ꯍꯥꯏꯅ ꯈꯪꯅꯔꯤꯕ ꯃꯤꯇꯩ, ꯃꯩꯇꯩ ꯑꯃꯁꯨꯡ ꯇꯥꯡꯈꯨꯜꯁꯤꯡꯅ ꯁꯅꯥ ꯂꯩꯕꯥꯛ ꯍꯥꯏꯅ ꯈꯪꯅꯔꯤꯕ ꯃꯅꯤꯄꯨꯔ, ꯅꯥꯒꯥꯂꯦꯟ, ꯑꯁꯥꯝ ꯑꯃꯁꯨꯡ ꯑꯔꯨꯅꯥꯆꯜ ꯄ꯭ꯔꯗꯦꯁ ꯑꯁꯤꯅꯤ ꯍꯥꯏꯔꯦꯅꯁꯨ ꯄꯥꯎ ꯑꯁꯤꯗ ꯐꯣꯡꯗꯣꯔꯛꯂꯤ꯫ ꯑꯗꯨꯒ ꯍꯧꯖꯤꯛ ꯑꯣꯏꯅꯗꯤ ꯃꯌꯥꯝ ꯄꯥꯎ ꯑꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯤ꯫